ꯍꯦꯜꯂꯣ ꯃꯌꯥꯝ, welcome bag. Yoga ꯆꯠꯀꯦ ꯍꯥꯏꯅ ꯂꯣꯏꯁꯟ ꯂꯣꯏꯔꯦ꯫ 5:30ꯒꯤ ꯀ꯭ꯂꯥꯁꯅꯦꯕ, ꯑꯗꯣ 5:30ꯗꯗꯤ ꯅꯪꯕ ꯉꯝꯗ꯭ꯔꯦ꯫ ꯏꯁꯤꯡ ꯂꯥꯛꯄꯅꯤꯅ ꯏꯁꯤꯡꯁꯨ ꯁꯣꯛꯆꯜꯂꯦ, ꯑꯗꯒꯤ ꯂꯥꯏ ꯄꯨꯖꯥ ꯇꯧꯒꯗꯕꯁꯨꯅꯦ, ꯂꯥꯏ ꯄꯨꯖꯥꯁꯨ ꯇꯧꯕ ꯅꯪꯗ꯭ꯔꯦꯕ꯫ ꯂꯥꯏ ꯍꯩꯔꯨꯛꯀꯗꯨꯁꯨ ꯂꯣꯏ ꯄꯨꯝꯅꯃꯛ ꯆꯥꯝꯊꯣꯛ ꯈꯣꯠꯇꯣꯛꯑꯒ ꯊꯝꯃꯝꯃꯦ꯫ ꯑꯗꯣ ꯍꯣꯔꯦꯟ ꯍꯜꯂꯛꯑꯒ ꯑꯣꯏꯅ ꯂꯥꯏ ꯄꯨꯖꯥ ꯇꯧꯔꯅꯤ꯫ ꯑꯗꯒꯤ ꯑꯁꯤꯒ ꯀꯨꯞꯁꯜꯂꯤꯁꯤꯅ ꯃꯈꯥꯗ ꯄꯣꯠ ꯆꯩ ꯂꯩꯌꯦꯕ, ꯑꯗꯣ ꯑꯩꯒꯤ ꯂꯥꯏ ꯃꯟꯗꯤꯔꯁꯦ ꯑꯣꯟꯊꯣꯛꯑꯦꯕ, ꯖꯒꯥꯗꯣ ꯐꯩ ꯐꯠꯇꯦꯅ ꯍꯥꯏꯌꯦꯕꯅꯦ꯫ ꯑꯁꯣꯝ ꯁꯥꯏꯗꯇ ꯑꯣꯏꯅ ꯄꯨꯔꯒ ꯊꯝꯃꯦꯕ꯫ ꯑꯗꯨꯗꯤ ꯊꯣꯡꯅ ꯑꯗꯨꯝꯅꯦ ꯁꯨꯃꯥꯏꯅ ꯑꯗꯨꯝ ꯈꯨꯝꯖꯤꯜꯂꯕꯅꯦ꯫ ꯑꯗꯒꯤ ꯑꯁꯦ ꯅꯨꯡꯁꯤꯠ ꯁꯤꯠꯇ ꯁꯤꯠꯂꯒꯅ ꯑꯃꯨꯛ ꯑꯁꯤꯒꯤ ꯎꯄꯨꯁꯦ ꯅꯥꯝꯃ ꯁꯨꯃꯥꯏꯅ ꯍꯥꯡꯗꯣꯛꯑꯒꯅꯦ, ꯑꯗꯒꯤ ꯑꯗꯨꯝ ꯅꯨꯡꯁꯤꯠ ꯈꯨꯝꯖꯤꯜꯂꯦꯕ꯫ ꯑꯗꯨꯅ ꯃꯌꯥꯝ ꯑꯁꯤꯅ ꯃꯥꯏꯀꯩꯁꯦ ꯆꯨꯝꯃꯤ ꯍꯥꯏꯕꯅꯤꯅꯅꯦ, ꯑꯗꯨꯅ ꯍꯧꯖꯤꯛ ꯁꯤꯈꯩꯁꯦ ꯄꯨꯁꯜꯂꯒ ꯊꯝꯃꯦ꯫ ꯑꯗꯣ ꯑꯍꯥꯟꯕꯒꯤ ꯐꯥꯁ ꯒ꯭ꯔꯨꯞꯇꯤ ꯌꯥꯎꯕ ꯉꯝꯍꯧꯗ꯭ꯔꯦꯕ꯫ 5:30ꯗꯒꯤ ꯍꯧꯔꯤꯅꯦꯕ, ꯑꯗꯣ ꯍꯧꯖꯤꯛ 6:30ꯁꯤ ꯑꯣꯏꯅ ꯌꯥꯎꯔꯤ꯫ ꯃꯌꯥꯝ, ꯉꯁꯤꯗꯤ ꯑꯩꯈꯣꯏ ꯃꯨꯅꯤꯒꯤ ꯕꯥꯔꯗꯦ ꯅꯨꯃꯤꯠꯅꯤ, ꯑꯗꯨꯅ ꯌꯣꯒꯥ ꯀ꯭ꯂꯥꯁꯇ ꯂꯥꯛꯂꯤꯕ ꯁ꯭ꯇꯨꯗꯦꯟꯁꯤꯡꯗꯨꯒ ꯆꯣꯀ꯭ꯂꯦꯠ ꯑꯣꯏꯅ ꯄꯤꯔꯦ꯫ ꯑꯗꯣ ꯍꯌꯦꯡ ꯑꯃꯨꯛ ꯃꯥ ꯁ꯭ꯀꯨꯜꯗꯅꯦ ꯆꯣꯀ꯭ꯂꯦꯠ ꯌꯦꯟꯗꯣꯏꯅꯤ꯫ ꯑꯁꯤꯒꯤꯁꯤꯅ ꯑꯣꯖꯥꯁꯤꯡꯒꯤ, ꯑꯗꯨꯒ ꯐꯥꯏꯚ ꯁ꯭ꯇꯥꯔꯁꯦ ꯅꯍꯥꯟ 40ꯅꯦꯕ, 40 ꯄꯤꯁꯅꯦꯕ ꯄꯣꯔꯛꯏꯗꯣ꯫ ꯑꯗꯣ ꯑꯩ ꯑꯗꯨꯝ ꯆꯥ ꯆꯥꯅ ꯇꯧꯅꯅꯦ, ꯀꯩꯅꯣ, ꯀꯩ ꯍꯥꯏꯅ, 38 ꯑꯗꯨꯃꯥꯏꯅꯔ ꯀꯩꯅꯣ, 35 ꯑꯗꯨꯃꯥꯏꯅ ꯑꯣꯏꯔꯨꯔꯦꯕꯀꯣ꯫ ꯑꯗꯨꯒ ꯑꯃꯨꯛ ꯑꯩꯅ ꯑꯃꯨꯛ ꯗꯨꯀꯥꯟꯗꯒꯤꯅꯦ ꯂꯧꯔꯛꯏꯅꯦꯕ, ꯑꯍꯨꯝꯈꯛ ꯂꯧꯔꯛꯑꯦ, 40 ꯁꯨꯒꯗꯕꯗꯣ꯫ ꯃꯣꯏ ꯗꯨꯀꯥꯟꯗꯨꯒ ꯐꯥꯏꯚ ꯁ꯭ꯇꯥꯔꯁꯦ ꯂꯩꯔꯝꯗ꯭ꯔꯦꯕ꯫ ꯑꯗꯨꯅ ꯑꯍꯨꯝꯈꯛ ꯂꯧꯔꯛꯑꯦ꯫ ꯑꯗꯨꯗꯒꯤ ꯑꯁꯤꯒꯤ ꯃꯟꯆꯁꯦ ꯁꯤ ꯂꯨꯄꯥ 5 5 ꯄꯤꯌꯦꯕꯀꯣ꯫ ꯑꯁꯤ ꯃꯟꯆꯁꯦ ꯍꯥꯞꯇꯤ ꯍꯥꯞꯅꯤꯡꯗꯕꯅꯦ, ꯑꯗꯨ ꯑꯣꯏꯔꯒꯁꯨ ꯑꯗꯨꯝ ꯄꯨꯔꯒ ꯂꯥꯛꯑꯦꯕ꯫ ꯑꯗꯩ ꯁꯤꯅ ꯑꯉꯥꯡꯁꯤꯡꯒꯤ, ꯁꯤ ꯑꯗꯨꯝ ꯄꯨꯟꯅ ꯍꯩꯖꯤꯜꯂꯦ꯫ ꯑꯉꯥꯡꯁꯤꯡꯒꯤ ꯆꯣꯀ꯭ꯂꯦꯠꯁꯤꯅꯅꯦ, ꯉꯁꯤ ꯃꯣꯏꯒꯤ ꯌꯣꯒꯥ ꯀ꯭ꯂꯥꯁ ꯆꯠꯄ ꯃꯇꯝꯗ ꯆꯣꯀ꯭ꯂꯦꯠ ꯑꯩꯅ ꯄꯨꯏꯌꯦ, 35ꯅꯦꯕ꯫ ꯑꯗꯣ 35ꯇꯣ ꯂꯣꯏꯅ ꯂꯣꯏꯔꯦ, ꯃꯣꯏ ꯌꯣꯒꯥ ꯀ꯭ꯂꯥꯁꯀꯤ ꯑꯉꯥꯡꯁꯤꯡꯗꯅꯦ ꯄꯤꯖꯅ ꯂꯣꯏ ꯂꯣꯏꯔꯦꯕ, ꯑꯃꯐꯥꯎ ꯂꯦꯝꯃꯛꯇꯦ꯫ ꯑꯗꯒꯤ ꯑꯗꯨꯝ ꯑꯅꯤ ꯑꯍꯨꯝ ꯈꯛꯇꯤ ꯂꯦꯝꯕꯅꯦꯕ, ꯑꯗꯨꯒ ꯃꯣꯏ ꯒꯥꯔꯖꯤꯌꯟ ꯀꯥꯡꯕꯨ ꯂꯥꯛꯄꯁꯤꯡꯗꯣ ꯑꯗꯨꯒꯩꯗꯨꯒ ꯄꯤꯊꯣꯛꯈ꯭ꯔꯦꯕꯅꯦ꯫ ꯍꯧꯖꯤꯛ ꯑꯃꯨꯛ ꯆꯠꯂꯒꯅꯦ ꯁꯤ 40 ꯄꯤꯁ ꯈꯛ ꯄꯨꯔꯒ ꯂꯥꯛꯏꯅꯤ꯫ ꯑꯗꯣ ꯃꯌꯥꯝ, ꯑꯁꯤꯒꯤꯁꯦ ꯍꯌꯦꯡ ꯑꯩꯈꯣꯏ ꯃꯨꯅꯤꯒꯤ ꯕꯥꯔꯗꯦꯒꯤ ꯄꯨꯗꯣꯏꯅꯦꯕ ꯁꯤ꯫ ꯃꯌꯥꯝ, ꯑꯩ ꯍꯧꯖꯤꯛ ꯍꯜꯂꯛꯑꯒ ꯑꯃꯨꯛ ꯏꯔꯨꯊꯣꯛꯑꯦ꯫ ꯑꯗꯣ ꯍꯧꯖꯤꯛꯁꯦ ꯍꯧꯖꯤꯛꯅꯦ ꯄꯨꯡ 8:30 ꯍꯦꯜꯂꯦꯕ꯫ ꯍꯧꯖꯤꯛ ꯄꯨꯡ 8:30 ꯍꯦꯜꯂꯦ꯫ ꯑꯗꯣ ꯏꯔꯨꯊꯣꯛꯑꯦ, ꯂꯥꯏ ꯄꯨꯖꯥ ꯇꯧꯗꯦ꯫ ꯏꯆꯝ ꯆꯝꯅ ꯇꯧꯗꯣꯏꯅꯤ, ꯍꯩꯔꯨꯛ ꯈꯔ ꯀꯠꯂꯒ ꯑꯗꯨꯃꯥꯏꯅ ꯇꯧꯅ ꯂꯥꯏ ꯄꯨꯖꯥ ꯇꯧꯗꯣꯏꯅꯤ꯫ ꯉꯔꯥꯡꯕꯨꯗꯤ ꯃꯥꯒꯤ ꯈꯣꯡꯒ꯭ꯔꯥꯎ ꯑꯃ ꯂꯩꯔꯦꯕ, ꯑꯗꯨꯒꯤꯗꯣ ꯃꯌꯥꯝꯗ ꯌꯦꯡꯍꯜꯂꯛꯀꯦ꯫ ꯍꯧꯖꯤꯛꯀꯤ ꯑꯉꯥꯡꯁꯤꯡꯅ ꯁꯦꯠꯅꯕ ꯕꯦꯒꯤ ꯖꯤꯟꯁꯇꯣ, ꯕꯦꯒꯤ ꯍꯥꯏꯔ ꯕꯒꯤ ꯍꯥꯏꯔ, ꯕꯦꯒꯤ ꯍꯥꯏ ꯃꯥꯜꯂꯦꯀꯣ, ꯕꯦꯒꯤ ꯖꯤꯟꯁꯇꯣ ꯑꯗꯨꯒꯤꯗꯨꯅꯦꯕ꯫ ꯈꯨꯇꯥꯡ ꯑꯃ, ꯈꯣꯡꯒ꯭ꯔꯥꯎꯗꯨꯗꯤꯅꯦ ꯈꯨꯐꯖ ꯑꯃ꯫ ꯑꯗꯨꯏꯗꯣ ꯃꯌꯥꯝ ꯑꯩ ꯂꯥꯏ ꯄꯨꯖꯥ ꯇꯧ ꯂꯣꯏꯔꯒꯅꯦ ꯑꯗꯨꯒꯤ ꯈꯣꯡꯒ꯭ꯔꯥꯎꯗꯣ ꯌꯦꯡꯍꯜꯂꯛꯀꯦ, ꯑꯗꯒꯤ ꯐꯨꯔꯤꯠꯇꯨꯁꯨ ꯌꯦꯡꯍꯜꯂꯛꯀꯦ꯫ ꯐꯨꯔꯤꯠꯇꯨꯕꯨꯗꯤ ꯃꯃꯥꯡꯗ ꯂꯩꯈ꯭ꯔꯦꯕꯅꯦ, ꯍꯟꯗꯛ ꯅꯧꯅ ꯐꯨꯔꯤꯠ ꯂꯩꯗ꯭ꯔꯦꯕ꯫ ꯑꯗꯣ ꯑꯗꯨꯝ ꯌꯦꯡꯍꯜꯂꯛꯀꯦ ꯃꯌꯥꯝꯗꯣ꯫ ꯄꯨꯖꯥꯒꯤ ꯑꯗꯨꯝ ꯑꯉꯥꯡꯁꯤꯡꯅꯁꯨ ꯌꯥꯝꯅ ꯄꯥꯝꯅꯒꯗꯕ ꯈꯣꯡꯒ꯭ꯔꯥꯎꯅꯦꯕ ꯑꯗꯨꯒꯤꯗꯣ꯫ ꯑꯗꯣ ꯑꯩ ꯄꯨꯖꯥꯒꯤ ꯑꯣꯏꯅ ꯑꯗꯨꯝ ꯂꯧꯔꯕꯅꯦꯕꯅꯦ꯫ ꯄꯨꯖꯥꯗ ꯑꯃꯨꯛ ꯂꯧꯔꯔꯣꯏ, ꯑꯗꯨꯃꯥꯏꯅ ꯇꯥꯡꯕꯗꯣ ꯂꯧꯔꯔꯣꯏꯕ꯫ ꯑꯗꯣ ꯑꯇꯣꯞꯄ ꯃꯆꯥ ꯑꯗꯨꯝ ꯈꯔ ꯑꯍꯣꯡꯕ ꯌꯦꯡꯉꯒ ꯌꯦꯡꯒꯅꯦꯕꯀꯣ꯫ ꯑꯇꯥꯡꯕꯗꯗꯤ ꯃꯥꯒꯤ ꯑꯗꯨꯒꯤꯗꯣ ꯄꯨꯖꯥꯒꯤ ꯑꯣꯏꯅ ꯑꯗꯨꯝ ꯊꯝꯃꯅꯦꯕ꯫ ꯑꯗꯣ ꯃꯌꯥꯝ, ꯑꯩ ꯍꯧꯖꯤꯛ ꯂꯥꯏ ꯄꯨꯖꯥ ꯇꯧꯔꯅꯤ꯫ ꯃꯌꯥꯝ, ꯈꯣꯡꯒ꯭ꯔꯥꯎꯗꯣ ꯁꯤꯅꯤ, ꯕꯦꯒꯤ ꯖꯤꯟꯁ ꯍꯥꯏꯕꯅꯤꯀꯣ꯫ ꯑꯗꯨꯒ ꯃꯥꯒꯤ ꯄ꯭ꯔꯥꯏꯁꯁꯦ ꯁꯤꯅꯤ, ꯂꯨꯄꯥ 1710ꯅꯦꯕ꯫ ꯑꯗꯨꯒ ꯇꯥꯎꯕ ꯁꯨꯡꯌꯥ ꯌꯥꯗꯦꯕ꯫ ꯑꯗꯨꯒ ꯑꯩꯅ ꯍꯥꯏꯃꯟꯕꯗꯒꯤ ꯑꯗꯨꯃꯥꯏꯅ ꯂꯨꯄꯥꯅꯦ 210 ꯈꯛ ꯇꯥꯕꯤꯔꯛꯑꯦ꯫ ꯑꯗꯨꯒ ꯂꯨꯄꯥ 1500 ꯂꯧꯍꯧꯔꯦꯕ, 1500 ꯂꯧꯍꯧꯔꯤ꯫ ꯍꯥꯀꯨꯝꯗꯤ ꯄꯣꯀꯦꯠ ꯑꯃꯐꯥꯎ ꯌꯥꯎꯗꯕꯅꯤ, ꯁꯨꯃꯥꯏꯅ ꯄ꯭ꯂꯦꯟ ꯑꯣꯏꯕꯅꯦꯕ꯫ ꯑꯗꯣ ꯄꯣꯀꯦꯠ ꯌꯥꯎꯕꯁꯦ ꯍꯟꯗꯛ ꯆꯍꯤꯒꯤ ꯑꯣꯏꯅ ꯑꯅꯧꯕ ꯂꯥꯛꯄꯅꯤ꯫ ꯁꯤ ꯆꯦꯡꯒꯤ ꯇꯟꯗꯨꯅꯦꯕ, ꯆꯦꯡ ꯇꯛꯑꯒ ꯊꯝꯃꯝꯃꯦ ꯃꯄꯥꯅ, ꯑꯗꯒꯤ ꯁꯣꯝꯗꯅ ꯇꯟ ꯍꯧꯔꯦ꯫ ꯋꯥꯎ, ꯍꯥꯎꯔꯅꯤꯍꯦ ꯅꯨꯕ꯫ ꯆꯥꯁꯦ ꯁꯤꯒ ꯂꯩꯔꯦ꯫ ꯃꯆꯨ ꯐꯖꯕ ꯋꯥꯠꯂꯦꯕ, ꯁꯪꯒꯣꯝ ꯈꯤꯇꯪ ꯋꯥꯠꯂꯦ꯫ ꯑꯗꯣ ꯑꯩꯗꯤ ꯖꯛꯁꯤꯒ ꯊꯛꯇꯣꯏꯅꯦꯕ, ꯑꯩꯗꯤ ꯆꯥꯁꯦ ꯈꯔ ꯌꯥꯝꯅ ꯊꯛꯏꯑꯕꯅꯦ꯫ ꯑꯗꯨ ꯁꯤꯒ ꯂꯩꯔꯦ ꯑꯩꯒꯤ ꯆꯥ꯫ ꯃꯌꯥꯝ, ꯇꯃꯥꯏ ꯇꯟꯁꯨ ꯄꯨꯊꯣꯔꯛꯑꯦ꯫ ꯁꯤꯗ ꯂꯩꯔꯦ ꯇꯃꯥꯏ ꯇꯟꯗꯣ꯫ ꯇꯟ ꯀꯌꯥꯅꯣ ꯈꯪꯗꯦꯕ꯫ ꯏꯁ, ꯐꯔꯛꯁꯦ ꯏꯕꯣ꯫ ꯁꯤꯗ ꯂꯩꯔꯦ ꯇꯃꯥꯏ ꯇꯟꯗꯣ꯫ ꯄꯄꯥ ꯃꯆꯥ ꯆꯥ ꯏꯟꯕꯤꯔꯤ꯫ ꯄꯄꯥꯒꯤ ꯄꯔꯤꯗ ꯄꯄꯥꯅ ꯆꯥ ꯏꯟꯕꯤꯔꯤ꯫ ꯄꯄꯥꯒꯤ ꯄꯔꯤ ꯄꯥꯝꯗꯦ ꯍꯥꯏꯒꯅꯨ ꯑꯗꯨꯃꯥꯏꯅ꯫ ꯄꯄꯥꯒꯤ ꯃꯨꯅꯤ ꯃꯨꯅꯤꯗ ꯄꯄꯥꯅ ꯆꯥ ꯏꯟꯕꯤꯔꯤ꯫ ꯑꯗꯨꯗꯤ ꯌꯥꯔꯕ? ꯃꯃꯥꯅ ꯄꯔꯥꯗ ꯄꯤꯊꯣꯛꯄꯤꯕꯗꯣ꯫ ꯆꯄꯩ ꯅꯥꯄꯩꯗꯤ ꯆꯥ ꯉꯝꯗꯅ ꯎꯄ꯭ꯔꯥꯡ ꯎꯞꯄ ꯆꯥꯔꯦ꯫ ꯍꯥꯎꯕꯖꯥꯠꯅꯤ꯫ ꯍꯥꯏꯔꯣ꯫ ꯅꯪ ꯍꯥꯏꯌꯨ꯫ ꯍꯥꯏꯔꯣꯕ꯫ ꯍꯥꯏꯕꯤꯌꯨ꯫ ꯕꯕꯥ ꯍꯥꯏꯔꯣ꯫ ꯑꯝꯇ ꯍꯥꯏꯕꯤꯌꯨꯅꯨꯕ꯫ ꯍꯥꯏꯔꯣ꯫ ꯀꯩ ꯍꯥꯏꯔꯣ ꯍꯥꯏꯅꯣ? ꯑꯩ ꯍꯥꯏꯒꯦ, ꯀꯩ ꯍꯥꯏꯔꯣ ꯍꯥꯏꯅꯣ? ꯂꯦꯝꯕ꯭ꯔꯥ? ꯍꯥꯏ ꯆꯤꯡꯉꯒ꯫ ꯀꯦꯕ ꯆꯠꯇꯣꯔꯤ꯫ ꯂꯦꯝꯕ꯭ꯔꯥ? ꯂꯦꯝꯕ꯭ꯔꯥ? ꯀꯩ ꯍꯥꯏꯅꯣ ꯅꯨꯄꯥ ꯑꯝꯇ ꯍꯥꯏꯔꯣ꯫ ꯐꯖꯅ ꯂꯦꯝꯕ꯭ꯔꯥ ꯍꯥꯏꯅ ꯍꯥꯏꯔꯣ꯫ ꯍꯧꯖꯤꯛ ꯀꯦꯛ ꯂꯩꯕ ꯆꯠꯂꯤꯅꯤ, ꯅꯨꯡꯗꯥꯡ ꯊꯦꯡꯉꯦꯕ꯫ ꯑꯗꯣ ꯃꯄꯥ ꯂꯥꯛꯑꯀꯥꯟꯗ ꯍꯣꯔꯦꯟ ꯅꯨꯡꯗꯥꯡ ꯄꯨꯡ 10:30ꯗ ꯃꯄꯥ ꯂꯥꯛꯄꯒꯅꯦ, ꯑꯗꯨꯒ ꯀꯦꯛ ꯀꯛꯇꯣꯏꯅꯤ꯫ ꯑꯗꯣ ꯍꯧꯖꯤꯛ ꯀꯦꯛ ꯂꯩꯕ ꯆꯠꯂꯤꯅꯦꯕ꯫ ꯁ꯭ꯋꯥꯏꯁꯤꯗꯅꯦ ꯀꯦꯛ ꯌꯣꯟꯕ ꯗꯨꯀꯥꯟ ꯑꯃ ꯂꯩꯍꯧꯔꯦꯕ, ꯑꯗꯨꯒ ꯀꯦꯛꯁꯨꯅꯦ ꯗꯤꯖꯥꯏꯟ ꯐꯖꯍꯧꯗꯦ, ꯑꯗꯨꯏ ꯃꯊꯛꯇꯅꯦ ꯃꯃꯜꯁꯨ ꯇꯥꯡꯕꯅ ꯂꯣꯏꯌꯦꯕ꯫ ꯑꯗꯨꯅ ꯑꯩꯈꯣꯏ ꯍꯧꯖꯤꯛ ꯏꯟꯗꯤꯌꯥ ꯀ꯭ꯂꯕ ꯁꯣꯝ ꯁꯥꯏꯗꯇ ꯂꯥꯛꯏꯅꯦꯕ꯫ ꯅꯨꯡꯗꯥꯡ ꯄꯨꯡ 8:30, 9 ꯇꯥꯗꯣꯔꯦ꯫ ꯍꯧꯖꯤꯛ ꯄꯨꯡ 9 ꯇꯥꯗꯣꯔꯦꯕ꯫ ꯒꯥꯔꯤꯗꯤ ꯑꯗꯨꯝ ꯆꯦꯟꯕ ꯂꯦꯞꯇꯦ꯫ ꯌꯧꯗꯣꯔꯦ ꯑꯩꯅ ꯂꯥꯛꯏꯁꯦ꯫ ꯑꯗꯨꯅꯦ ꯁꯤꯈꯩꯁꯦ ꯏꯔꯤꯁꯦ ꯍꯣꯇꯦꯜ, ꯀꯩꯅꯣꯝ ꯍꯣꯇꯦꯜ ꯍꯥꯏꯅ, ꯁꯤꯒ ꯀꯩꯅꯣ ꯈꯪꯗꯦꯅꯦ, ꯀꯩꯅꯣꯝ ꯍꯥꯏꯅ ꯏꯌꯦꯕꯀꯣ꯫ ꯁꯤ ꯖꯪꯒꯜ ꯀꯩꯅꯣꯝ ꯍꯥꯏꯅ, ꯃꯌꯦꯛ ꯐꯖꯅ ꯎꯗꯦ꯫ ꯑꯗꯣ ꯁꯤꯒꯤ ꯀꯦꯛꯀꯤ ꯗꯨꯀꯥꯟ ꯆꯪꯗꯣꯏꯅꯤ꯫ ꯀꯔꯝꯕ ꯄꯥꯝꯃꯤꯅꯣ? ꯃꯅꯨꯡꯗꯁꯨ ꯄꯤꯡ ꯀꯂꯔꯒꯤ ꯂꯩ꯫ ꯀꯔꯝꯕ ꯐꯖꯩ? ꯍꯥꯏꯔꯣ꯫ ꯁꯣꯝꯗ ꯑꯃꯁꯨ ꯋꯥꯏꯠ ꯑꯃꯁꯨ ꯂꯩꯅꯦ, ꯕ꯭ꯂꯨ, ꯒ꯭ꯔꯤꯟꯂ ꯕ꯭ꯂꯨꯔ ꯈꯪꯗꯦ꯫ ꯈꯜꯂꯣ ꯑꯃꯈꯛ꯫ नाम लिखो, निकिता। निकिता, निकिता। ꯁꯤ ꯃꯃꯤꯡ ꯏꯍꯜꯂꯅꯤ꯫ NIKI꯫ Birthday. ꯃꯌꯥꯝ, ꯑꯁꯤꯒꯤ ꯕꯦꯒ ꯐꯪꯉꯦꯕ, ꯅꯍꯥꯟꯈꯩꯒꯤꯗꯤ ꯐꯪꯗꯕꯅꯦꯕ ꯑꯁꯤꯒꯤ ꯕꯦꯒꯁꯦ꯫ ꯉꯁꯤ, वाओ, इतना सुंदर लग रहा है। ꯄꯨꯡ 8ꯒ ꯃꯤꯅꯤꯠ 52 ꯇꯥꯔꯦ꯫ ꯁ꯭ꯀ꯭ꯔꯤꯟꯁꯣꯠ ꯂꯧꯒꯦ ꯍꯥꯏꯅ ꯇꯧꯕ꯫ ꯑꯩꯈꯣꯏ ꯃꯥꯏ ꯆꯥꯛꯄ ꯃꯄꯥꯗꯤ ꯗ꯭ꯌꯨꯇꯤ ꯆꯠꯈꯤꯗꯅ ꯀꯤꯕꯕꯨꯗꯤ ꯌꯥꯝ ꯍꯦꯟꯅꯕꯨꯗꯤ ꯀꯤꯔꯨꯗꯦ, ꯑꯗꯨ ꯑꯣꯏꯔꯒꯁꯨꯅꯦꯀꯣ, ꯆꯠꯂꯤꯁꯦ ꯑꯩꯈꯣꯏ ꯑꯉꯥꯡ ꯑꯅꯤꯒ ꯑꯩꯒꯇꯅꯤꯅ ꯑꯗꯨꯝ ꯀꯤꯊꯨꯛ ꯀꯤꯔꯨꯝꯗꯤ ꯑꯗꯨꯝ ꯇꯧꯔꯤꯑꯕ꯫ ꯃꯇꯝꯁꯦ ꯇꯥꯏꯃꯤꯡꯁꯦ ꯊꯦꯡꯖꯤꯜꯂꯛꯑꯕꯅꯤꯅ꯫ ꯑꯗꯣ ꯍꯧꯖꯤꯛ ꯁ꯭ꯇꯦꯁꯟ ꯌꯧꯔꯦ꯫ ꯃꯌꯥꯝ ꯌꯦꯡꯉꯨ, ꯃꯤꯒ ꯑꯝꯇ ꯆꯠꯇꯔꯦ ꯍꯧꯖꯤꯛꯁꯦ, ꯃꯇꯝꯁꯦ ꯊꯦꯡꯖꯤꯜꯂꯛꯑꯕꯅꯤꯅꯅꯦ, ꯃꯤꯒ ꯑꯝꯇ ꯆꯠꯇ꯭ꯔꯦ꯫ ꯌꯧꯔꯦ꯫ ꯑꯗꯣ ꯑꯩꯅ ꯉꯁꯥꯏꯗꯒꯤꯅꯦ ꯃꯌꯥꯝꯗ ꯄꯨꯡꯗꯨ ꯗꯨ ꯍꯥꯏꯅ ꯍꯥꯏꯕꯗꯣ ꯃꯌꯥꯝ ꯊꯥꯖꯗ꯭ꯔꯒꯗꯤ ꯌꯦꯡꯉꯨꯁꯦ꯫ ꯁꯦ ꯃꯌꯥꯝ, ꯄꯨꯡ 9 ꯇꯥꯔꯦꯕ ꯍꯧꯖꯤꯛ꯫ ꯃꯄꯥ ꯂꯥꯛꯑꯒ ꯀꯦꯛꯁꯦ ꯀꯛꯑꯅꯤ꯫ ꯍꯦ, ꯁꯤ ꯀꯔꯤ ꯆꯥꯛꯄꯣꯠꯅꯣ? ꯂꯥꯡꯉꯨꯅ꯫ ꯃꯌꯥꯝ ꯍꯧꯖꯤꯛ ꯅꯨꯄꯥꯅ ꯀꯔꯝꯕ ꯅꯇꯨ ꯋꯥꯔꯤ ꯁꯨꯗꯣꯏꯅꯣ? ꯀꯔꯝꯕ ꯅꯇꯨ ꯋꯥꯔꯤ ꯁꯨꯗꯣꯏꯅꯣ? ꯍꯧꯖꯤꯛꯁꯦ ꯃꯦꯁꯦꯖ ꯇꯣꯡ ꯇꯣꯡ ꯇꯧꯔꯤꯗꯣ ꯀꯔꯝꯕ ꯅꯇꯨꯒꯅꯣ? ꯀꯩꯅꯣ ꯅꯪ? ꯇꯤꯐꯤꯟ ꯄꯨꯔꯛꯑꯣ, ꯇꯤꯐꯤꯟ꯫ ꯑꯩ ꯑꯗꯨꯃꯥꯏꯅ ꯈꯣꯠꯀꯅꯨ, ꯄꯨꯝꯕꯅꯤꯅꯦ꯫ ꯍꯌꯦꯡꯒꯤ ꯍꯥꯞꯄꯣꯏꯗ꯭ꯔꯣ ꯅꯣꯏꯒꯤ? ꯈꯤꯇꯪ ꯍꯥꯞꯄꯤꯒꯦ꯫ ꯏꯅꯦ, ꯍꯥꯞꯄꯤꯈ꯭ꯔꯒꯦꯕ꯫ ꯐꯖꯕ ꯁꯥꯏ꯫ ꯐꯖꯕ ꯁꯥꯏ꯫ ꯐꯖꯕ ꯁꯥꯏ꯫ ꯏꯉꯣꯂꯥ꯫ ꯃꯌꯥꯝ ꯃꯣꯏ ꯑꯍꯨꯝ ꯆꯥꯛ ꯆꯥꯏꯁꯦ ꯌꯦꯡꯉꯨ꯫ ꯀꯨꯀꯔꯅ ꯀꯥꯏꯗ, ꯀꯅꯥꯅ ꯀꯔꯤ, ꯀꯗꯣꯝꯗ, ꯑꯩꯇꯅꯤ ꯆꯥꯛ ꯆꯥꯗꯣꯏꯁꯦ꯫